ꯈꯥꯃꯦꯟ ꯑꯁꯤꯟꯕꯒ ꯑꯂꯨꯒ ꯈꯣꯡꯗ꯭ꯔꯨꯝꯒ ꯏꯔꯣꯜꯂꯦ꯫ ꯀꯥꯡꯁꯨꯕꯤ꯫ ꯏꯇꯥ, ꯀꯥꯡꯁꯨꯕꯤꯁꯦ ꯑꯗꯨꯝ ꯆꯥꯔꯤꯒꯩ ꯄꯦꯟꯗꯦ꯫ ꯌꯨꯝ ꯌꯧꯕꯒ ꯌꯨꯝꯒꯤ ꯊꯕꯛ ꯍꯧꯔꯦ ꯍꯧꯖꯤꯛ꯫ ꯃꯌꯥꯝ ꯆꯠꯊꯣꯛꯎꯕꯒꯤ ꯃꯊꯛꯁꯦ ꯏꯁꯤꯡ ꯆꯥꯏꯕꯤꯗꯕꯒꯤ ꯀꯃꯥꯏꯅ ꯇꯧꯔꯤꯕ? ꯇꯨ, ꯄꯣꯠ ꯆꯩ ꯃꯌꯥꯝꯁꯦ ꯍꯧꯖꯤꯛ ꯏꯁꯤꯡ ꯆꯥꯏꯔꯛꯀꯦ꯫ ꯎꯔꯨꯝꯗ ꯍꯧꯍꯧꯕꯁꯤꯃꯗꯤ ꯐꯖꯔꯦ, ꯑꯇꯩꯗꯤ ꯏꯁꯤꯡ ꯑꯝꯇ ꯌꯥꯎꯗꯦ, ꯂꯣꯏ ꯄꯠꯂꯦ꯫ ꯍꯧꯖꯤꯛ ꯏꯁꯤꯡ ꯆꯥꯏꯒꯦ꯫ ꯃꯌꯥꯝ, ꯍꯧꯖꯤꯛ ꯏꯁꯤꯡ ꯆꯥꯏꯕ ꯂꯣꯏꯔꯦ꯫ ꯏꯁꯤꯡꯁꯦ ꯁꯨꯃꯥꯏꯅ ꯆꯥꯎꯊꯣꯛꯈ꯭ꯔꯦ꯫ ꯁꯤ ꯂꯩ, ꯏꯁꯤꯡ ꯆꯥꯏꯔꯦ꯫ ꯑꯩꯒꯤ ꯅꯥꯀꯨꯞꯄꯤ, ꯇꯤꯜꯍꯧ, ꯀꯣꯕꯤ꯫ ꯑꯣ, ꯑꯩ ꯍꯧꯖꯤꯛ ꯏꯁꯤꯡ ꯍꯩꯖꯤꯟꯕꯗꯣ, ꯑꯣ, ꯍꯤꯒꯣꯛ ꯍꯤꯒꯣꯛ ꯑꯣꯏꯕ ꯋꯥꯅꯤ, ꯇꯤꯟꯁꯨ ꯄꯥꯡꯅ ꯑꯣꯏꯗ ꯃꯥꯜꯂꯦ꯫ ꯑꯗꯨ ꯇꯨ ꯁꯤ ꯐꯖꯗ꯭ꯔꯦ ꯑꯃꯨꯛ ꯂꯩꯁꯦ ꯁꯥꯠꯂꯝꯃꯤꯁꯦ꯫ ꯃꯦꯊꯤꯁꯦ ꯂꯣꯏꯅꯃꯛ ꯃꯄꯥꯟ ꯁꯥꯔꯦ, ꯃꯄꯥꯟ ꯁꯥꯔꯦ, ꯃꯍꯩ ꯂꯣꯏ ꯌꯥꯜꯂꯦ꯫ ꯇꯨ, ꯁꯤ ꯂꯩ ꯃꯍꯩ꯫ ꯑꯩꯅ ꯐꯗꯤꯒꯣꯝ ꯍꯨꯟꯕꯁꯤꯗꯤ, ꯐꯗꯤꯒꯣꯝꯁꯤꯗꯤ ꯂꯣꯏ ꯃꯐꯝ ꯑꯝꯇ ꯂꯣꯏ ꯇꯥꯁꯟꯈ꯭ꯔꯦ꯫ ꯃꯌꯥꯝ ꯇꯧꯗ ꯌꯥꯔꯣꯏ, ꯏꯁꯤꯡ ꯆꯥꯏꯕ ꯃꯇꯝꯗ ꯈꯔ꯫ ꯃꯌꯥꯡꯇꯣꯟꯁꯨ ꯐꯖꯔꯗ꯭ꯔꯥ? ꯅꯨꯡꯁꯤꯗꯥꯛꯁꯨ ꯍꯧꯔꯦ꯫ ꯂꯣꯏ ꯆꯥꯏꯔꯦ꯫ ꯁꯤ ꯐꯛꯄꯥꯏꯁꯤꯗꯤ ꯐꯖꯔꯗ꯭ꯔꯦ ꯌꯦꯡꯉꯨ, ꯐꯛꯄꯥꯏꯁꯦ꯫ ꯐꯛꯄꯥꯏꯁꯦ ꯑꯏꯪꯕ ꯄꯥꯝꯃꯦꯅ ꯑꯩꯅ ꯇꯨ ꯁꯨꯃꯥꯏꯅ ꯉꯥꯛꯁꯟꯕꯤꯔ ꯊꯝꯕꯤꯕ꯫ ꯁꯤ ꯂꯩꯔꯦ꯫ ꯑꯇꯩ ꯑꯇꯩ꯫ ꯑꯩ ꯀꯣꯕꯤꯁꯤꯗꯤ ꯀꯩꯗꯧꯔꯕ? ꯈꯥꯃꯦꯟ ꯑꯁꯤꯟꯕ ꯃꯔꯨ ꯌꯥꯝ ꯍꯧꯔꯦ꯫ ꯁꯤꯗ ꯑꯃ ꯂꯩꯔꯦ꯫ ꯆꯥꯏꯕ ꯂꯣꯏꯔꯦ ꯍꯧꯖꯤꯛ ꯃꯌꯥꯝ꯫ ꯌꯥꯝ ꯀꯨꯝꯃꯒꯦ ꯍꯧꯖꯤꯛ꯫ ꯃꯌꯥꯝ ꯏꯔꯨꯖ ꯃꯥꯏꯊꯖ ꯂꯣꯏꯔꯒ ꯂꯥꯏ ꯙꯨꯞ ꯊꯥꯔꯦ꯫ ꯑꯗꯨꯒ ꯍꯧꯖꯤꯛ ꯑꯩ ꯇꯨ ꯈꯥꯃꯦꯟ ꯑꯁꯤꯟꯕꯒ ꯑꯂꯨꯒ ꯈꯣꯡꯗ꯭ꯔꯨꯝꯒ ꯏꯔꯣꯜꯂꯦ꯫ ꯑꯗꯨꯒ ꯉꯥ ꯑꯌꯥꯏꯕꯁꯤꯃ ꯍꯥꯞꯄꯦ, ꯊꯕꯤ ꯈꯔ ꯍꯥꯞꯄꯦ꯫ ꯑꯗꯨꯒ ꯁꯤꯒꯤ ꯑꯉꯧꯕꯁꯤꯅꯅꯦ, ꯑꯩꯈꯣꯏ ꯁꯤ ꯂꯩꯃꯤꯟꯅꯕ ꯃꯦꯝ ꯑꯃꯅ ꯄꯤꯔꯛꯑꯦ ꯑꯉꯧꯕꯁꯦ꯫ ꯃꯥ ꯉꯧꯋꯦ ꯄꯤꯔꯛꯀꯦꯅ꯫ ꯑꯩꯅ ꯌꯦꯔꯨꯝ ꯍꯧꯁꯤꯔꯥ ꯈꯟꯕ, ꯑꯗꯣ ꯍꯧꯗ꯭ꯔꯦ, ꯃꯥꯅ ꯁꯤ ꯄꯤꯔꯛꯑꯕꯅꯤꯅ꯫ ꯑꯗꯣ ꯃꯌꯥꯝ ꯆꯥꯛꯆꯥ ꯇꯣꯛꯑꯒ ꯑꯃꯨꯛ ꯎꯅꯔꯁꯤ꯫ ꯃꯌꯥꯝ ꯆꯥꯛ ꯂꯥꯝꯃꯦꯅ ꯆꯥꯛ ꯍꯥꯟꯅ ꯆꯥꯊꯣꯛꯄꯅꯤ꯫ ꯑꯗꯣ ꯑꯩ ꯍꯧꯖꯤꯛ ꯀꯩꯅꯣ ꯐꯤꯔꯣꯟꯁꯦ ꯁꯨꯊꯔꯒꯦ꯫ ꯐꯤꯔꯣꯟ ꯁꯨ ꯂꯣꯏꯔꯒ ꯑꯃꯨꯛ ꯃꯊꯪ ꯎꯅꯔꯁꯤ ꯃꯌꯥꯝ꯫ ꯃꯌꯥꯝ ꯐꯤ ꯁꯨꯕ ꯂꯣꯏꯗꯅ ꯐꯤ ꯀꯪꯉꯦ, ꯐꯤ ꯂꯧꯁꯜꯂꯦ꯫ ꯑꯗꯨꯒ ꯃꯌꯥꯝ, ꯉꯁꯤꯁꯦ ꯏꯇꯥꯅꯨꯅ ꯑꯩꯒꯤ ꯄꯣꯠ ꯊꯥꯕꯤꯔꯛꯄꯅꯦꯕꯀꯣ, ꯑꯗꯨꯗꯣ ꯄꯣꯠꯇꯨꯁꯨ ꯃꯌꯥꯝ ꯌꯦꯡꯃꯤꯟꯅꯔꯁꯦ꯫ ꯑꯗꯣ ꯑꯩ ꯍꯧꯖꯤꯛ ꯄꯣꯠꯇꯣ ꯊꯨꯒꯥꯏꯔꯛꯑꯒꯦ꯫ ꯃꯌꯥꯝ, ꯉꯁꯤ ꯄꯥꯔꯁꯦꯜ ꯑꯃꯃꯨꯛ ꯌꯧꯔꯛꯑꯦ ꯏꯇꯥꯅꯨꯗꯒꯤ꯫ ꯏꯇꯥꯅꯨꯅ ꯊꯥꯕꯤꯔꯛꯄꯅꯦ꯫ ꯍꯤꯗꯥꯛ ꯀꯩꯀꯩ ꯁꯨꯝ ꯑꯆꯨꯝꯕꯒꯤ ꯃꯥꯒꯤ ꯀꯩꯅꯣ ꯇꯧꯕꯒꯤꯅꯦ, ꯍꯤꯗꯥꯛ ꯌꯨꯝꯗ ꯑꯁꯦꯝꯕ, ꯑꯥꯌꯨꯔꯕꯦꯗꯤꯛꯀꯤ ꯐꯕ, ꯐꯩꯌꯦꯅ ꯍꯥꯏꯅꯩꯅ ꯄꯤꯔꯛꯄꯅꯦ꯫ ꯑꯗꯣ ꯃꯌꯥꯝ, ꯁꯤꯁꯦ ꯀꯩ ꯀꯩꯅꯣ ꯌꯦꯡꯉꯁꯤ ꯃꯌꯥꯝ꯫ ꯃꯌꯥꯝ, ꯑꯗꯣ ꯑꯩ ꯍꯧꯖꯤꯛ ꯄꯦꯛꯁꯦ ꯀꯥꯏꯔꯛꯑꯒꯦ꯫ ꯁꯤꯗꯒꯤ ꯍꯦꯛꯇ ꯍꯧꯔꯒꯦ꯫ ꯀꯥꯇꯤꯅ ꯑꯣꯏꯗ꯭ꯔꯦ꯫ ꯁꯤꯅ ꯑꯣꯏꯅ ꯐꯔꯦ꯫ ꯏꯇꯥꯒꯤ ꯄꯦꯛ ꯈꯨꯇꯧꯁꯦ ꯇꯨ꯫ ꯌꯥꯝ ꯅꯥꯟꯅꯅꯤ꯫ ꯃꯌꯥꯝ ꯐꯖꯅ ꯇꯧꯔꯛꯈ꯭ꯔꯖꯥꯠꯅꯤ ꯃꯅꯨꯡꯒꯁꯦ ꯇꯨ꯫ ꯍꯤꯗꯥꯛꯇꯪ ꯍꯥꯏꯔꯒ ꯀꯩ ꯀꯩꯅꯣ ꯊꯥꯔꯛꯏ ꯃꯌꯥꯝꯁꯦ ꯏꯇꯥꯅ꯫ ꯁꯤꯅ ꯀꯥꯡꯁꯨꯕꯤ꯫ ꯏꯇꯥ, ꯁꯤꯅ ꯀꯥꯡꯁꯨꯕꯤ ꯂꯩꯔꯦ꯫ ꯏꯇꯥ, ꯌꯥꯝ ꯅꯨꯡꯁꯤꯌꯦ ꯃꯅꯝꯁꯦ, ꯆꯥꯅꯤꯡ ꯆꯥꯅꯤꯡ ꯂꯩꯔꯝꯕꯅꯦ ꯏꯇꯥꯅ ꯆꯥꯅ꯫ ꯀꯥꯡꯁꯨꯕꯤ, ꯑꯗꯨꯒ ꯁꯤꯅ ꯆꯦꯡꯀꯞ ꯑꯍꯥꯕꯤ꯫ ꯑꯍꯥꯕꯤꯁꯤ ꯂꯩꯔꯦ ꯃꯌꯥꯝ, ꯑꯍꯥꯕꯤ꯫ ꯑꯗꯨꯒ ꯁꯤꯅ ꯑꯆꯥꯔꯅꯦ꯫ ꯋꯥ, ꯍꯩꯅꯧ ꯑꯆꯥꯔ, ꯈꯥꯔꯤꯁꯥ꯫ ꯁꯤꯗꯤ, ꯁꯤ ꯀꯩ ꯑꯣꯏꯖꯥꯠꯅꯣ ꯈꯪꯗꯦꯅꯦ꯫ ꯃꯣꯔꯣꯛꯀꯤ ꯑꯆꯥꯔ ꯑꯣꯏꯔꯖꯥꯠꯂꯥ? ꯃꯌꯥꯝ, ꯏꯇꯥꯅꯨꯅ ꯇꯨ ꯃꯌꯥꯝꯁꯦ ꯌꯦꯡꯉꯨ꯫ ꯍꯤꯗꯥꯛꯇꯪ ꯊꯥꯔꯛꯄꯩ ꯋꯥꯔꯤ ꯁꯥꯟꯅꯔꯒ ꯏꯇꯥꯅ ꯀꯩ ꯀꯩꯅꯣ ꯃꯌꯥꯝ ꯄꯪꯊꯥ ꯊꯥꯖꯤꯜꯂꯛꯑꯦ ꯏꯇꯥ꯫ ꯏꯇꯥꯒꯤ ꯂꯃꯟꯁꯤꯕꯨ ꯀꯃꯥꯏꯅ ꯇꯧꯗꯣꯔꯤꯅꯣ ꯑꯩ ꯈꯪꯗ꯭ꯔꯤꯀꯣ ꯏꯇꯥ꯫ ꯑꯗꯨ ꯁꯤꯅ ꯍꯤꯗꯥꯛ ꯑꯣꯏꯅꯤ ꯑꯩꯅ ꯈꯟꯕꯗꯀꯣ꯫ ꯁꯤ ꯍꯥꯡꯗꯣꯔꯛꯀꯦ꯫ ꯑꯆꯨꯝꯕꯒꯤꯅꯦ, ꯃꯥꯒꯤ ꯑꯅꯥꯕ ꯑꯃ ꯁꯨꯃꯥꯏꯅ ꯈꯣꯡ ꯍꯥꯝꯕꯗ ꯏ ꯌꯥꯎꯕ ꯈꯪꯕ, ꯑꯗꯨꯗꯨꯒꯤ ꯍꯤꯗꯥꯛ꯫ ꯁꯤꯁꯦ ꯀꯩꯅꯣ ꯇꯧꯕꯗ ꯐꯩꯌꯦꯅ ꯍꯥꯏꯅꯩꯌꯦꯅ ꯏꯇꯥꯅ ꯊꯥꯕꯤꯔꯛꯄꯅꯦꯕ꯫ ꯑꯣ, ꯁꯤꯅ ꯆꯥꯗꯣꯏꯕ, ꯑꯗꯨꯒ ꯁꯤꯅ ꯇꯩꯅꯅꯕ, ꯏꯇꯥꯅ ꯇꯩꯅꯕ ꯍꯥꯏꯕꯗꯨ ꯃꯥꯜꯂꯤꯀꯣ꯫ ꯑꯣ, ꯁꯤꯅ ꯇꯩꯅꯕ, ꯑꯗꯨꯒ ꯁꯤꯅ ꯆꯥꯅꯕ꯫ Thank you, thank you ꯏꯇꯥ꯫ ꯃꯌꯥꯝꯁꯨ ꯂꯣꯏꯅꯃꯛ ꯋꯥꯃꯤꯟꯅꯔꯦ ꯏꯇꯥ꯫ ꯀꯥꯡꯁꯨꯕꯤ ꯍꯥꯎꯕ꯭ꯔꯣ? ꯍꯥꯎꯋꯦ꯫ ꯏꯇꯥ ꯅꯣꯟ ꯊꯥꯔꯛꯄ ꯀꯥꯡꯁꯨꯕꯤ ꯑꯩꯅ ꯑꯩ ꯑꯉꯥꯡ ꯇꯨꯏꯁꯟ ꯂꯥꯛꯄꯗ ꯄꯤꯖꯔꯤꯕ꯫ फिर से बोलो, ꯍꯥꯎꯋꯦ꯫ ꯍꯥꯎꯋꯦ꯫ अच्छे से बोलो, ꯊꯥꯒꯠꯆꯔꯤ꯫ ꯊꯥꯒꯠꯆꯔꯤ꯫ जोर से बोलो। ꯊꯥꯒꯠꯆꯔꯤ꯫ ꯁ꯭ꯇꯥꯔꯠ꯫ ꯆꯂꯤꯌꯣꯅ ꯃꯇꯝ ꯅꯨꯃꯤꯠ 7ꯅꯤ ꯂꯩ꯫ ꯁꯒꯣꯜꯁꯦꯟ, ꯄꯥꯟꯗꯨꯗꯤ, ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖ꯫ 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 ꯏꯇꯥ, ꯀꯥꯡꯁꯨꯕꯤꯁꯦ ꯑꯗꯨꯝ ꯆꯥꯔꯤꯒꯦ ꯄꯦꯟꯗꯦ꯫ ꯌꯥꯝ ꯍꯥꯎꯋꯦ꯫ ꯑꯗꯣ ꯆꯥꯅꯤꯡ ꯆꯥꯅꯤꯡꯁꯨ ꯂꯩꯕꯅꯦ, ꯑꯗꯣ ꯏꯇꯥꯅ ꯊꯥꯕꯤꯔꯛꯄ ꯃꯄꯥ ꯆꯞ ꯆꯥꯅꯔꯦ꯫ ꯑꯗꯣ ꯌꯥꯝꯁꯨ ꯍꯥꯎꯋꯦ꯫ ꯑꯗꯣ thank you ꯏꯇꯥ꯫ ꯑꯩꯁꯨ ꯆꯥꯔꯦ, ꯑꯉꯥꯡꯁꯨ ꯄꯤꯖꯔꯦ꯫ ꯑꯗꯣ ꯏꯇꯥ, thank you, thank you. ꯍꯤꯗꯥꯛꯁꯤꯗꯤ ꯍꯌꯦꯡ ꯑꯆꯨꯝꯕ ꯂꯥꯛꯑꯀꯥꯟ ꯍꯤꯗꯥꯛꯁꯤꯗꯤ ꯆꯥꯅꯕꯀꯣ꯫ ꯍꯤꯗꯥꯛꯁꯦ ꯑꯩꯅ ꯃꯈꯨꯝ ꯍꯥꯡꯗꯣꯛꯎꯕꯗ ꯈꯤꯇꯪ ꯀꯩꯅꯣ ꯇꯧꯔꯦ ꯁꯨꯃꯥꯏꯅ꯫ ꯑꯗꯣ thank you. ꯍꯥ? ꯍꯥ? ꯇꯦꯁꯇꯤ ꯍꯦ ꯅꯥ? ꯃꯌꯥꯝꯁꯤꯅ ꯎꯃꯣꯔꯣꯛ ꯑꯆꯥꯔꯅꯤꯀꯣ, ꯏꯇꯥ꯫ ꯏꯇꯥꯅ ꯍꯥꯏꯔꯛꯑꯦ ꯎꯃꯣꯔꯣꯛ ꯑꯆꯥꯔꯅꯦꯅ꯫ ꯑꯩꯅ ꯃꯣꯔꯣꯛ ꯑꯆꯥꯔ ꯃꯥꯜꯂꯤ ꯍꯥꯏꯕ ꯇꯧꯕꯒ ꯃꯣꯔꯣꯛ ꯑꯆꯥꯔꯅꯦ, ꯎꯃꯣꯔꯣꯛ ꯑꯆꯥꯔꯅꯦ ꯍꯥꯏꯕꯤꯔꯛꯑꯦ꯫ ꯑꯗꯨꯒ ꯁꯤꯅ ꯀꯩꯅꯣꯒꯤ, ꯍꯩꯅꯧꯒꯤ꯫ ꯑꯗꯨꯒ ꯃꯌꯥꯝ, ꯑꯩꯅ ꯁꯣꯏꯕꯨꯝ ꯃꯅꯝ ꯅꯝꯃꯤ, ꯎꯁꯣꯏ ꯃꯅꯝ ꯅꯝꯃꯤ, ꯑꯗꯨ ꯁꯤꯅ ꯎꯁꯣꯏꯒꯤ ꯑꯆꯥꯔ꯫ ꯌꯥꯝ ꯍꯥꯎꯗꯣꯏ ꯃꯥꯜꯂꯦ, ꯏꯇꯥ꯫ ꯑꯗꯨꯒ ꯁꯤꯅ ꯍꯩꯀꯨꯒꯤ ꯑꯆꯥꯔ, ꯍꯩꯀꯨ ꯑꯆꯥꯔ ꯑꯍꯥꯕꯤ꯫ ꯑꯗꯨꯒ ꯁꯤꯅ ꯊꯣꯏꯗꯤꯡ꯫ ꯌꯥꯝ ꯍꯥꯎꯋꯦ, ꯑꯩꯅꯁꯨ ꯆꯥꯔꯦ꯫ Thank you, thank you, ꯏꯇꯥ꯫ ꯏꯇꯥ ꯑꯅꯨꯒꯤ ꯐꯦꯃꯤꯂꯤ, thank you. ꯍꯤꯗꯥꯛꯁꯤꯁꯨ ꯆꯥꯔꯒ ꯐꯕꯁꯨ ꯑꯣꯏꯖꯔꯒꯦ, ꯏꯇꯥ꯫ ꯑꯗꯣ ꯃꯌꯥꯝ, ꯉꯁꯤꯒꯤꯗꯤ ꯚꯤꯗꯤꯑꯣꯁꯦ ꯁ꯭ꯋꯥꯏ ꯃꯇꯥꯡ ꯂꯣꯏꯁꯤꯟꯖꯔꯒꯦ꯫ Thank you so much for watching. Bye bye.